ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯄꯥꯟꯗꯝ ꯄꯥꯎꯆꯦꯗꯒꯤ ꯂꯧꯈꯠꯆꯔꯒ, ꯈꯥꯏꯈꯣꯂꯥꯜ ꯑꯃꯗꯤ ꯍꯦꯝꯈꯣꯂꯥꯜ ꯃꯈꯥ ꯇꯥꯅ ꯅꯨꯃꯤꯠ 6ꯅꯤ ꯄꯨꯂꯤꯁ ꯔꯤꯃꯥꯟ ꯂꯧꯊꯈ꯭ꯔꯦ꯫ ꯃꯣꯔꯦꯗ ꯄꯨꯂꯤꯁ ꯁ꯭ꯇꯦꯁꯟꯒꯤ ꯍꯥꯟꯅꯒꯤ SDPO ꯑꯣꯏꯅ ꯊꯧ ꯄꯨꯔꯝꯕ ꯂꯩꯈꯤꯗ꯭ꯔꯕ ꯆꯤꯡꯊꯥꯝ ꯑꯅꯟ ꯍꯥꯠꯄꯗ ꯆꯦꯟꯅꯕ ꯐꯤꯂꯤꯞ ꯈꯥꯏꯈꯣꯂꯥꯜ ꯈꯣꯡꯁꯥꯏ ꯑꯃꯗꯤ ꯍꯦꯝꯈꯣꯂꯥꯜ ꯃꯥꯇꯦ ꯃꯈꯥ ꯇꯥꯅ ꯅꯨꯃꯤꯠ 6ꯅꯤ ꯄꯨꯂꯤꯁ ꯔꯤꯃꯥꯟ ꯂꯧꯊꯈ꯭ꯔꯦ꯫ ꯉꯁꯤ ꯚꯤꯗꯤꯑꯣ ꯀꯟꯐꯔꯦꯟꯁꯤꯡꯒꯤ ꯈꯨꯠꯊꯥꯡꯗ ꯐꯤꯂꯤꯞ ꯈꯥꯏꯈꯣꯂꯥꯜ ꯈꯣꯡꯁꯥꯏ ꯑꯃꯗꯤ ꯍꯦꯝꯈꯣꯂꯥꯜ ꯃꯥꯇꯦꯕꯨ ꯃꯣꯔꯦ Police District and Session Judge Imphal West ꯑꯣꯏꯕꯗ ꯅꯠꯇꯅ Special Judge NIA Imphal West RK ꯃꯦꯝꯆꯥꯒꯤ ꯃꯃꯥꯡꯗ ꯄꯨꯊꯣꯛꯈꯤ꯫ ꯄꯨꯂꯤꯁꯀꯤ ꯃꯥꯏꯀꯩꯗꯒꯤ SDPO ꯍꯥꯠꯄꯗ ꯆꯦꯟꯅꯕ ꯃꯤꯑꯣꯏ ꯑꯅꯤ ꯑꯁꯤ ꯃꯈꯥ ꯇꯥꯅ ꯄꯨꯂꯤꯁ ꯔꯤꯃꯥꯟ ꯄꯤꯕꯤꯅꯕ ꯍꯥꯏꯖꯔꯛꯄꯗ ꯀꯣꯔꯠ ꯑꯁꯤꯗ ꯊꯥ ꯑꯁꯤꯒꯤ 29 ꯐꯥꯎꯕ ꯄꯨꯂꯤꯁ ꯔꯤꯃꯥꯟ ꯄꯤꯈꯤꯕꯅꯤ꯫ ꯐꯤꯂꯤꯞ ꯑꯃꯗꯤ ꯍꯦꯝꯈꯣꯂꯥꯜ ꯍꯧꯖꯤꯛ ꯍꯧꯖꯤꯛ ꯃꯣꯔꯦ ꯄꯨꯂꯤꯁ ꯁ꯭ꯇꯦꯁꯟꯒꯤ ꯃꯤꯠꯌꯦꯡ ꯃꯈꯥꯗ ꯃꯣꯔꯦꯗ ꯂꯩꯔꯤꯕ ꯃꯉꯥꯁꯨꯕ KLP ꯀꯦꯝꯞꯇ ꯇꯦꯝꯄꯣꯔꯔꯤ ꯄꯨꯂꯤꯁ ꯀꯁꯇꯗꯤ ꯂꯩꯔꯤ ꯍꯥꯏꯗꯨꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯔꯥꯍꯨꯜ ꯒꯥꯟꯙꯤ ꯌꯥꯎꯅ ꯀꯣꯡꯒ꯭ꯔꯦꯁꯀꯤ ꯂꯨꯆꯤꯡꯕꯁꯤꯡꯒꯤ ꯃꯊꯛꯇ FIR ꯂꯧꯈꯠꯈ꯭ꯔꯦ꯫ ꯔꯥꯍꯨꯜ ꯒꯥꯟꯙꯤꯅ ꯂꯨꯆꯤꯡꯗꯨꯅ ꯃꯅꯤꯄꯨꯔꯗꯒꯤ ꯈꯣꯡꯁꯥꯟꯕ ꯍꯧꯈꯤꯕ ꯚꯥꯔꯠ ꯖꯣꯔꯣ ꯅ꯭ꯌꯥꯌ ꯌꯥꯇ꯭ꯔꯥ ꯉꯁꯤ ꯑꯁꯥꯝꯒꯤ ꯙꯨꯕꯥꯔꯤ ꯌꯧꯈꯤꯕꯒ ꯂꯣꯏꯅꯅ ꯈꯣꯡꯆꯠ ꯑꯁꯤ ꯀꯔꯤꯒꯤꯗꯃꯛ ꯃꯅꯤꯄꯨꯔꯗꯒꯤ ꯍꯧꯔꯒ ꯃꯍꯥꯔꯥꯁꯇ꯭ꯔ ꯐꯥꯎꯕ ꯆꯠꯅꯕ ꯄꯥꯟꯗꯝ ꯊꯝꯈꯤꯕꯅꯣ ꯍꯥꯏꯕꯒꯤ ꯋꯥꯐꯝ ꯃꯍꯥꯛꯅ ꯐꯣꯡꯗꯣꯛꯈ꯭ꯔꯦ꯫ ꯙꯨꯕꯥꯔꯤꯗ ꯄꯥꯡꯊꯣꯛꯄ ꯃꯤꯌꯥꯝ ꯇꯤꯟꯕ ꯃꯤꯐꯝꯗ ꯔꯥꯍꯨꯜ ꯒꯥꯟꯙꯤꯅ ꯍꯥꯏ, ꯃꯃꯥꯡ ꯆꯍꯤꯗ ꯀꯟꯌꯥꯀꯨꯃꯥꯔꯤꯗꯒꯤ ꯍꯧꯔꯒ ꯀꯥꯁꯃꯤꯔ ꯐꯥꯎꯕ ꯆꯠꯈꯤꯕ ꯚꯥꯔꯠ ꯖꯣꯔꯣ ꯌꯥꯇ꯭ꯔꯥ ꯈꯣꯡꯆꯠꯇ ꯃꯤꯌꯥꯝꯅ ꯃꯅꯤꯄꯨꯔ, ꯅꯥꯒꯥꯂꯦꯟ, ꯑꯔꯨꯅꯥꯆꯜ ꯄ꯭ꯔꯗꯦꯁ, ꯑꯁꯥꯝ ꯑꯃꯁꯨꯡ ꯑꯣꯔꯤꯁꯥ ꯁ꯭ꯇꯦꯠꯁꯤꯡꯗ BJPꯅ ꯃꯍꯥꯛꯀꯤ ꯔꯥꯍꯨꯜ ꯒꯥꯟꯙꯤꯒꯤ ꯃꯊꯛꯇ ꯑꯔꯥꯟꯕ ꯋꯥꯐꯝ ꯀꯌꯥ ꯁꯟꯗꯣꯛꯇꯨꯅ ꯈꯣꯡꯆꯠ ꯑꯁꯤꯒ ꯃꯔꯤ ꯂꯩꯅꯅ ꯃꯍꯥꯛꯄꯨ ꯑꯔꯥꯟꯕ ꯃꯑꯣꯡꯗ ꯎꯍꯟꯈꯤ ꯍꯥꯏꯅ ꯐꯣꯡꯗꯣꯔꯛꯈꯤ꯫ ꯃꯁꯤꯃꯛꯅ ꯃꯍꯥꯛꯀꯤ ꯚꯥꯔꯠ ꯖꯣꯔꯣ ꯅ꯭ꯌꯥꯌ ꯌꯥꯇ꯭ꯔꯥ ꯑꯁꯤ ꯃꯅꯤꯄꯨꯔꯗꯒꯤ ꯍꯧꯔꯒ ꯃꯍꯥꯔꯥꯁꯇ꯭ꯔ ꯐꯥꯎꯕ ꯆꯠꯅꯕ ꯐꯤꯔꯦꯞ ꯂꯧꯕꯅꯤ ꯍꯥꯏꯕ ꯋꯥꯐꯝ ꯊꯝꯈꯤ꯫ ꯑꯃꯔꯣꯝꯗ, ꯑꯁꯥꯝ ꯄꯨꯂꯤꯁꯅ ꯂꯣ ꯑꯦꯟ ꯑꯣꯔꯗꯔꯒꯤ ꯐꯤꯕꯝ ꯊꯨꯒꯥꯏꯕꯒ ꯃꯔꯥꯜꯗ ꯔꯥꯍꯨꯜ ꯒꯥꯟꯙꯤ ꯑꯃꯁꯨꯡ KC Venugopal ꯌꯥꯎꯅ ꯀꯣꯡꯒ꯭ꯔꯦꯁꯀꯤ ꯂꯨꯆꯤꯡꯕ ꯀꯌꯥꯒꯤ ꯃꯊꯛꯇ FIR ꯂꯧꯈꯠꯈ꯭ꯔꯦ꯫ ꯉꯁꯤ ꯈꯣꯡꯆꯠ ꯑꯁꯤꯒꯤ 11ꯅꯤ ꯆꯟꯕ ꯅꯨꯃꯤꯠꯇ ꯙꯨꯕꯥꯔꯤꯗ ꯄꯥꯡꯊꯣꯛꯄ ꯃꯤꯐꯝꯗ ꯔꯥꯍꯨꯜ ꯒꯥꯟꯙꯤꯅ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯕꯨ ꯈ꯭ꯋꯥꯏꯗꯒꯤ ꯁꯦꯟꯖꯥ ꯊꯨꯝꯖꯥ ꯇꯧꯕ ꯆꯤꯐ ꯃꯤꯅꯤꯁꯇꯔꯅꯤ ꯍꯥꯏꯅ ꯃꯔꯥꯜ ꯁꯤꯈ꯭ꯔꯦ꯫ ꯄꯥꯎꯃꯤꯁꯤꯡꯒ ꯎꯅꯕ ꯑꯃꯗꯁꯨ ꯑꯁꯥꯝꯗ ꯄ꯭ꯔꯣꯕ꯭ꯂꯦꯝ ꯀꯌꯥ ꯊꯣꯛꯍꯜꯂꯤꯕ ꯑꯁꯤ ꯈ꯭ꯋꯥꯏꯗꯒꯤ ꯀꯔꯞꯁꯟ ꯇꯧꯕ ꯃꯤꯑꯣꯏ ꯑꯃꯅ ꯆꯤꯐ ꯃꯤꯅꯤꯁꯇꯔ ꯑꯣꯏꯕꯅꯅꯤ ꯍꯥꯏꯅꯁꯨ ꯑꯃꯨꯛ ꯍꯟꯅ ꯃꯔꯥꯜ ꯁꯤꯈꯤ꯫ ꯚꯥꯔꯠ ꯖꯣꯔꯣ ꯅ꯭ꯌꯥꯌ ꯌꯥꯇ꯭ꯔꯥ ꯊꯥ ꯑꯁꯤꯒꯤ 14ꯗ ꯃꯅꯤꯄꯨꯔꯒꯤ ꯊꯧꯕꯥꯜ ꯗꯤꯁꯇ꯭ꯔꯤꯛꯇꯒꯤ ꯍꯧꯔꯛꯈꯤꯕꯅꯤ꯫ ꯈꯣꯡꯆꯠ ꯑꯁꯤ ꯃꯥꯔꯆ 20ꯗ ꯃꯍꯥꯔꯥꯁꯇ꯭ꯔꯗ ꯂꯣꯏꯁꯤꯟꯒꯗꯕꯅꯤ꯫ ꯈꯣꯡꯆꯠ ꯑꯁꯤ ꯂꯩꯕꯥꯛ ꯑꯁꯤꯒꯤ ꯅꯣꯡꯄꯣꯛꯇꯒꯤ ꯅꯣꯡꯆꯨꯞ ꯐꯥꯎꯕꯒꯤ ꯈꯣꯡꯆꯠ ꯑꯃꯅꯤ ꯍꯥꯏꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ, ꯃꯤꯇꯩꯁꯤꯡꯅ ꯁꯤꯖꯤꯟꯅꯔꯝꯕ ꯄꯣꯠꯂꯝꯁꯤꯡ ꯀꯣꯏꯖꯝ ꯗꯦꯕꯦꯟꯒꯤ ꯌꯨꯝꯗ ꯂꯤꯗꯨꯅ ꯊꯝꯂꯝꯂꯦ꯫ ꯄꯨꯋꯥꯔꯤꯒ ꯁꯥꯒꯣꯟꯅꯗꯨꯅ ꯂꯥꯛꯂꯕ ꯃꯤꯇꯩꯁꯤꯡꯅ ꯇꯉꯥꯏ ꯐꯗꯅ ꯆꯪꯗꯕ ꯌꯥꯗ꯭ꯔꯕ ꯄꯣꯠꯁꯛ ꯑꯣꯏꯔꯝꯕ ꯑꯗꯨꯕꯨ ꯍꯧꯖꯤꯛꯇꯤ ꯆꯥꯎꯈꯠꯂꯛꯄꯒꯤ ꯃꯇꯨꯡ ꯏꯟꯅ ꯁꯤꯖꯤꯟꯅꯗ꯭ꯔꯕ ꯄꯣꯠꯁꯛ ꯀꯌꯥ ꯂꯤꯗꯨꯅ ꯊꯝꯂꯝꯕ ꯏꯝꯐꯥꯜ ꯋꯦꯁꯀꯤ ꯅꯤꯉꯣꯝꯕꯝꯗ ꯂꯩꯕ ꯀꯣꯏꯖꯝ ꯗꯦꯕꯦꯟ ꯑꯃꯁꯨꯡ ꯀꯣꯏꯖꯝ ꯑꯣꯡꯕꯤ ꯃꯦꯝꯊꯣꯏꯒꯤ ꯌꯨꯝꯗ ꯂꯤꯗꯨꯅ ꯊꯝꯂꯝꯂꯦ꯫ ꯌꯨꯝ ꯑꯗꯨꯗ ꯃꯤꯇꯩꯁꯤꯡꯅ ꯉꯁꯤꯗꯒꯤ ꯆꯍꯤ 20ꯒꯤ ꯃꯃꯥꯡꯗ ꯌꯥꯝꯅ ꯀꯟꯅ ꯁꯤꯖꯤꯟꯅꯔꯝꯕ ꯅꯣꯡ ꯆꯨꯞꯅꯕ ꯌꯦꯟꯄꯥꯛ, ꯌꯦꯟꯈꯨꯝ, ꯂꯧ ꯌꯩꯕꯗ ꯁꯤꯖꯤꯟꯅꯕ ꯌꯦꯟꯗꯣꯟꯅ ꯁꯥꯕ ꯐꯛ, ꯆꯩꯔꯣꯡ, ꯍꯨꯃꯥꯏ, ꯐꯣꯏꯟꯊꯣꯛ, ꯂꯧ ꯈꯣꯏꯕꯗ ꯁꯤꯖꯤꯟꯅꯕ ꯂꯣꯡ, ꯂꯨ, ꯇꯨꯡꯒꯣꯜ, ꯐꯧ ꯇꯛꯅꯕ ꯅꯨꯡꯒꯤ ꯆꯀ꯭ꯔꯤ, ꯐꯧ ꯁꯨꯅꯕ ꯁꯨꯛ, ꯁꯝꯕꯣꯜꯅꯆꯤꯡꯕ ꯉꯁꯤꯗꯒꯤ ꯆꯍꯤ ꯈꯔꯒꯤ ꯃꯇꯨꯡꯗ ꯍꯧꯔꯛꯂꯤꯕ ꯃꯤꯑꯣꯏꯁꯤꯡꯅ ꯈꯪꯂꯔꯣꯏꯗꯕ ꯑꯃꯗꯤ ꯎꯕ ꯐꯪꯂꯔꯣꯏꯗꯕ ꯄꯣꯠꯁꯛꯁꯤꯡ ꯑꯁꯤ ꯇꯨꯡꯗ ꯍꯧꯔꯛꯂꯤꯕ ꯃꯤꯑꯣꯏꯁꯤꯡꯅ ꯈꯪꯖꯅꯕ ꯂꯤꯗꯨꯅ ꯊꯝꯂꯝꯕꯅꯤ ꯍꯥꯏꯔꯤ꯫ ꯃꯈꯥ ꯆꯠꯊꯔꯛꯄ ꯑꯣꯏꯅ ꯉꯁꯤ ꯐꯣꯡꯈꯤꯕ ꯀꯪꯂꯥ ꯄꯥꯎꯒꯤ ꯑꯦꯗꯤꯇꯣꯔꯤꯌꯦꯜ ꯃꯌꯥꯝꯅ ꯊꯝꯖꯔꯝꯒꯦ꯫ ꯃꯤꯌꯥꯝ ꯃꯩ ꯍꯧꯅ ꯁꯥꯎꯔꯤ꯫ ꯚꯥꯔꯠ ꯑꯃꯁꯨꯡ ꯃꯅꯤꯄꯨꯔ ꯂꯩꯉꯥꯛꯅ ꯃꯤꯌꯥꯝꯒꯤ ꯏꯍꯨꯜ ꯈꯪꯅ ꯄꯥꯏꯈꯠꯐꯝ ꯊꯣꯛꯄ ꯊꯕꯛꯁꯤꯡ ꯃꯇꯝ ꯆꯥꯅ ꯄꯥꯏꯈꯠꯂꯛꯇꯕ ꯑꯃꯗꯤ ꯃꯃꯥꯡ ꯆꯍꯤ ꯏꯪ 2023ꯒꯤ ꯃꯦ 3ꯗꯒꯤ ꯐꯣꯔꯦꯅꯔꯁꯤꯡ ꯀꯨꯀꯤ-ꯖꯧ ꯅꯥꯔꯀꯣ ꯇꯦꯔꯣꯔꯤꯁꯁꯤꯡꯅ ꯂꯩꯕꯥꯛ ꯑꯁꯤꯒꯤ ꯃꯊꯛꯇ ꯂꯥꯟꯗꯥꯗꯨꯅ ꯑꯇꯝꯅꯅ ꯃꯤꯇꯩ ꯃꯤꯌꯥꯝ ꯍꯥꯠꯄ ꯑꯃꯁꯨꯡ ꯌꯨꯝ ꯀꯩ ꯃꯩ ꯊꯥꯕꯒꯤ ꯊꯕꯛꯁꯤꯡ ꯆꯠꯊꯔꯛꯂꯤꯕ ꯑꯁꯤꯒꯤ ꯃꯇꯥꯡꯗ ꯃꯤꯌꯥꯝ, ꯃꯔꯨꯑꯣꯏꯅ ꯃꯤꯇꯩꯁꯤꯡ ꯈꯝ ꯊꯦꯡꯅ ꯃꯩ ꯍꯧꯅ ꯁꯥꯎꯔꯦ꯫ ꯃꯁꯤꯅ ꯃꯔꯝ ꯑꯣꯏꯔꯒ ꯚꯥꯔꯠ ꯑꯃꯁꯨꯡ ꯁ꯭ꯇꯦꯠ ꯂꯩꯉꯥꯛꯀꯤ ꯃꯊꯛꯇ ꯃꯤꯠꯌꯦꯡ ꯊꯝꯕ ꯍꯧꯔꯛꯈꯤꯕꯗꯒꯤ ꯖꯅꯋꯥꯔꯤ 26ꯇ ꯄꯥꯡꯊꯣꯛꯀꯗꯧꯔꯤꯕ ꯔꯤꯄꯕ꯭ꯂꯤꯛ ꯗꯦꯒꯤ ꯊꯧꯔꯝꯗ ꯃꯤꯌꯥꯝꯅ ꯁꯔꯨꯛ ꯌꯥꯗꯕ ꯑꯃꯗꯤ ꯅꯨꯃꯤꯠ ꯑꯁꯤꯗ ꯑꯃꯨꯕ ꯐꯤꯔꯥꯜ ꯊꯦꯠꯇꯨꯅ ꯊꯧꯔꯝ ꯑꯁꯤ ꯌꯥꯅꯤꯡꯗꯕꯒꯤ ꯐꯤꯔꯦꯞ ꯂꯧꯔꯛꯈꯤꯕ ꯑꯁꯤꯒꯤ ꯃꯔꯨꯑꯣꯏꯕ ꯃꯔꯝ ꯀꯔꯤꯒꯤꯅꯣ ꯍꯥꯏꯕ ꯇꯥꯔꯕꯗꯤ, ꯂꯩꯉꯥꯛꯅ ꯃꯤꯌꯥꯝꯒꯤ ꯑꯣꯏꯕ ꯏꯁꯨꯁꯤꯡ ꯃꯇꯝ ꯆꯥꯅ ꯊꯕꯛꯇ ꯑꯣꯟꯊꯣꯛꯇꯕꯗꯒꯤꯅꯤ꯫ ꯃꯄꯥꯟ ꯂꯝꯗꯒꯤ ꯆꯪꯂꯛꯄ ꯆꯤꯟ ꯀꯨꯀꯤ-ꯖꯧ ꯅꯥꯔꯀꯣ ꯇꯦꯔꯣꯔꯤꯁꯁꯤꯡꯅ ꯂꯩꯕꯥꯛ ꯑꯁꯤꯒꯤ ꯃꯊꯛꯇ ꯂꯥꯟꯗꯥꯗꯨꯅ ꯃꯅꯤꯄꯨꯔꯒꯤ ꯃꯅꯨꯡꯗ ꯀꯨꯀꯤꯁꯤꯡꯒꯤ ꯇꯣꯈꯥꯏꯕ ꯂꯩꯕꯥꯛ ꯖꯥꯂꯤꯉꯝ ꯁꯦꯝꯅꯕ ꯃꯤꯌꯥꯝ ꯑꯃꯗꯤ ꯁ꯭ꯇꯦꯠ ꯐꯣꯔꯁꯇ ꯈꯨꯠ ꯊꯥꯗꯨꯅ ꯁꯤꯕ ꯁꯣꯛꯄ ꯀꯌꯥ ꯌꯥꯎꯔꯕ ꯐꯥꯎꯕ ꯁꯦꯟꯇ꯭ꯔꯦꯜ ꯒꯣꯚꯔꯟꯃꯦꯟꯠꯀꯤ ꯃꯥꯏꯀꯩꯗꯒꯤ ꯃꯤꯂꯤꯇꯔꯤꯒꯤ ꯑꯣꯏꯕ ꯄꯥꯎꯈꯨꯝ ꯄꯤꯗꯕ ꯍꯥꯏꯕꯁꯤ ꯍꯤꯗꯟ ꯑꯦꯖꯦꯟꯗꯥ ꯑꯃ ꯂꯩꯕꯗꯒꯤꯅꯤ ꯍꯥꯏꯅ ꯃꯤꯌꯥꯝꯅ ꯐꯥꯎꯔꯕꯁꯨ, ꯁꯦꯟꯇꯔꯒꯤ ꯂꯨꯆꯤꯡꯕꯁꯤꯡꯅ ꯇꯥꯁꯤꯟ ꯎꯁꯤꯟꯅꯗꯅ ꯇꯨꯃꯤꯟꯅ ꯂꯩꯕ ꯍꯥꯏꯕꯁꯤ ꯂꯥꯏꯕꯛ ꯊꯤꯕꯅꯤ꯫ ꯑꯣꯏꯔꯛꯂꯤꯕ ꯐꯤꯕꯝ ꯑꯁꯤꯗꯒꯤ ꯃꯅꯤꯄꯨꯔꯒꯤ ꯑꯄꯨꯟꯕ ꯁꯛꯇꯝ ꯀꯥꯏꯕ ꯌꯥꯔꯣꯏ ꯍꯥꯏꯗꯨꯅ ꯃꯔꯩꯕꯥꯛꯀꯤꯗꯃꯛ ꯑꯆꯦꯠꯄ ꯐꯤꯔꯦꯞꯇ ꯂꯦꯞꯂꯤꯕ ꯃꯔꯨꯑꯣꯏꯅ ꯃꯤꯇꯩꯁꯤꯡꯅ ꯑꯔꯩ ꯑꯔꯩꯕ ꯈꯨꯠꯁꯨ ꯈꯨꯠꯂꯥꯏꯁꯤꯡꯒꯤ ꯃꯈꯨꯠꯇ ꯄꯥꯏꯗꯨꯅ ꯂꯥꯟ ꯉꯥꯛꯄꯒꯤ ꯊꯕꯛ ꯆꯠꯊꯔꯛꯈꯤꯕ ꯑꯁꯤꯒꯤ ꯃꯈꯥ ꯆꯠꯊꯔꯛꯈꯤꯕ ꯈꯣꯡꯖꯪꯒꯤ ꯃꯅꯨꯡ ꯆꯟꯅ ꯑꯔꯥꯝꯕꯥꯏ ꯇꯦꯡꯒꯣꯜꯅ MLA ꯃꯤꯅꯤꯁꯇꯔꯁꯤꯡ ꯀꯧꯗꯨꯅ ꯃꯤꯌꯥꯝꯒꯤ ꯑꯄꯥꯝꯕꯁꯤꯡ ꯊꯕꯛꯇ ꯑꯣꯟꯊꯣꯛꯍꯟꯅꯅꯕ ꯋꯥꯁꯛ ꯑꯃꯗꯤ ꯈꯨꯌꯦꯛ ꯂꯧꯕꯒꯤ ꯊꯕꯛ ꯆꯠꯊꯔꯛꯈꯤꯕ ꯑꯁꯤ ꯃꯤꯌꯥꯝꯒꯤ ꯃꯥꯏ ꯄꯥꯛꯄꯅꯤ꯫ ꯂꯩꯉꯥꯛꯄꯁꯤꯡꯒꯤ ꯑꯣꯏꯅꯗꯤ ꯏꯀꯥꯏꯅꯤꯡꯉꯥꯏꯅꯤ꯫ ꯃꯤꯌꯥꯝꯒꯤ ꯃꯤꯍꯨꯠ ꯑꯣꯏꯗꯨꯅ ꯂꯩꯉꯥꯛꯂꯣꯟꯒꯤ ꯆꯨꯞꯂꯤ ꯄꯥꯏꯔꯤꯕ ꯂꯣ ꯃꯦꯀꯔ, ꯂꯦꯖꯤꯁꯂꯦꯆꯔꯁꯤꯡꯅ ꯃꯤꯌꯥꯝꯒꯤ ꯏꯍꯨꯜ ꯈꯪꯅ ꯂꯩꯉꯥꯛꯂꯣꯟꯒꯤ ꯊꯧꯒꯥꯏ ꯄꯥꯡꯕ ꯍꯥꯏꯕꯁꯤ ꯇꯉꯥꯏ ꯐꯗꯅ ꯇꯧꯒꯗꯕꯅꯤ꯫ ꯑꯗꯨꯕꯨ MLA ꯑꯃꯁꯨꯡ ꯃꯤꯅꯤꯁꯇꯔꯁꯤꯡꯅ ꯃꯊꯧ ꯄꯥꯡꯊꯣꯔꯛꯇꯕꯗꯒꯤ ꯃꯤꯌꯥꯝꯒꯤ ꯃꯤꯍꯨꯠ ꯑꯣꯏꯔꯤꯕ ꯑꯔꯥꯝꯕꯥꯏ ꯇꯦꯡꯒꯣꯜꯅ ꯃꯤꯇꯩ MLAꯁꯤꯡꯕꯨ ꯉꯁꯤ ꯀꯪꯂꯥꯗ ꯀꯧꯔꯒ ꯃꯤꯌꯥꯝꯒꯤ ꯑꯄꯥꯝꯕꯁꯤꯡ ꯊꯕꯛꯇ ꯑꯣꯟꯊꯣꯛꯀꯗꯕꯅꯤ ꯍꯥꯏꯕꯒꯤ ꯈꯨꯌꯦꯛ ꯑꯃꯗꯤ ꯋꯥꯁꯛ ꯂꯧꯕꯒꯤ ꯊꯧꯔꯝ ꯆꯠꯊꯈꯤꯕ ꯑꯗꯨ ꯗꯦꯃꯣꯀ꯭ꯔꯦꯁꯤꯒꯤ ꯃꯄꯨꯡ ꯐꯥꯕ ꯋꯥꯍꯟꯊꯣꯛ ꯀꯔꯤꯅꯣ ꯍꯥꯏꯕꯗꯨ ꯊꯕꯛꯇ ꯑꯣꯟꯊꯣꯛꯇꯨꯅ ꯈꯪꯍꯜꯂꯛꯈꯤꯕꯅꯤ ꯍꯥꯏꯕꯗ ꯍꯥꯏꯃꯟꯕ ꯊꯣꯛꯂꯔꯣꯏ꯫ ꯃꯅꯤꯄꯨꯔ ꯃꯤꯌꯥꯝꯒꯤ ꯃꯍꯨꯠ ꯁꯤꯟꯕ ꯁꯤꯚꯤꯜ ꯁꯣꯁꯥꯏꯇꯤ ꯂꯨꯞꯁꯤꯡꯅ ꯗꯤꯃꯥꯟꯁꯤꯡ ꯇꯧꯗꯨꯅ ꯂꯥꯛꯈꯤꯕ ꯋꯥꯐꯝꯁꯤꯡ ꯂꯩꯉꯥꯛꯅ ꯄꯥꯡꯊꯣꯛꯅꯕ ꯍꯣꯠꯅꯕꯒꯤ ꯃꯍꯨꯠꯇ ꯑꯣꯄꯣꯖꯤꯁꯟ ꯑꯃꯁꯨꯡ ꯔꯨꯂꯤꯡꯒꯤ MLAꯁꯤꯡꯒꯤ ꯃꯔꯛꯇ ꯍꯨꯟꯅ ꯉꯥꯡꯅꯗꯨꯅ ꯑꯃꯅ ꯑꯃꯗ ꯃꯔꯥꯜ ꯁꯤꯖꯤꯟꯗꯨꯅ ꯂꯩꯕ ꯑꯃꯗꯤ ꯐꯣꯔꯦꯅꯔ ꯆꯤꯟ, ꯀꯨꯀꯤ, ꯖꯧ ꯅꯥꯔꯀꯣ ꯇꯦꯔꯣꯔꯤꯁꯁꯤꯡꯅ ꯑꯔꯩꯕꯤ ꯊꯥꯗꯨꯅ ꯃꯤꯆꯝ ꯃꯤꯌꯥꯝ ꯍꯥꯠꯄ, ꯌꯨꯝ ꯀꯩ ꯄꯥꯛꯇꯛꯅꯅ ꯃꯩ ꯊꯥꯗꯨꯅ ꯂꯣꯏꯈꯝ ꯅꯥꯏꯗꯕ ꯃꯑꯣꯡꯗ ꯂꯥꯟꯗꯥꯔꯛꯂꯤꯕ ꯑꯁꯤꯗ ꯂꯩꯉꯥꯛꯄꯁꯤꯡꯅ ꯎꯆꯤ ꯃꯈꯨꯜꯗ ꯆꯪꯗꯨꯅ ꯂꯩꯔꯛꯈꯤꯕ ꯑꯗꯨꯗ ꯃꯤꯌꯥꯝꯅ ꯈꯥꯡꯕ ꯉꯝꯕꯒꯤ ꯄꯥꯡꯈꯩ ꯂꯣꯏꯔꯛꯄꯗꯒꯤ MLA ꯃꯤꯅꯤꯁꯇꯔꯁꯤꯡꯕꯨ ꯂꯝꯗꯝ ꯑꯁꯤꯒꯤ ꯁꯦꯡꯂꯕ ꯂꯩꯐꯝꯂꯦꯟ ꯀꯣꯅꯨꯡ ꯀꯪꯂꯥꯗ ꯅꯝꯀꯧ ꯀꯧꯗꯨꯅ ꯃꯤꯌꯥꯝꯒꯤ ꯗꯤꯃꯥꯟꯁꯤꯡ ꯍꯥꯏꯕꯗꯤ ꯏꯪ 1951ꯗ ꯕꯦꯁ ꯏꯌꯔ ꯑꯣꯏꯗꯨꯅ NRC ꯆꯠꯅꯍꯟꯕ, ꯃꯄꯥꯟꯗꯒꯤ ꯆꯪꯂꯛꯄ ꯃꯤꯇꯣꯞꯁꯤꯡ ꯃꯔꯝꯗꯝꯗ ꯍꯜꯍꯟꯈꯤꯕ, ꯀꯨꯀꯤ ꯂꯥꯜꯍꯧꯕꯁꯤꯡꯒ ꯆꯠꯅꯔꯤꯕ ꯁꯁꯄꯦꯟꯁꯟ ꯑꯣꯐ ꯑꯣꯄꯔꯦꯁꯟꯁꯨ ꯂꯥꯎꯊꯣꯛꯇꯨꯅ ꯃꯈꯣꯏꯒꯤ ꯃꯊꯛꯇ ꯑꯦꯛꯁꯟ ꯂꯧꯈꯠꯄ, ꯃꯅꯤꯄꯨꯔꯗ ꯍꯟꯗꯛ ꯆꯪꯂꯛꯈꯤꯕ ꯃ꯭ꯌꯥꯟꯃꯥꯔꯒꯤ ꯔꯤꯐ꯭ꯌꯨꯖꯤꯁꯤꯡ ꯃꯤꯖꯣꯔꯥꯝꯗ ꯊꯝꯈꯤꯕ, ꯏꯟꯗꯤꯌꯥ ꯑꯃꯁꯨꯡ ꯃ꯭ꯌꯥꯟꯃꯥꯔ ꯑꯅꯤꯒꯤ ꯂꯣꯟꯅꯕ ꯉꯝꯈꯩꯒꯤ ꯁꯝꯕꯜ ꯈꯥꯕ, ꯃꯅꯤꯄꯨꯔꯒꯤ ꯃꯤꯌꯥꯝꯅ ꯌꯥꯗ꯭ꯔꯕ ꯑꯃꯗꯤ ꯃꯈꯣꯏꯅ ꯂꯩꯔꯤꯕ ꯃꯐꯝꯗ ꯄꯣꯄꯤ ꯊꯥꯔꯤꯕ ꯑꯁꯥꯝ ꯔꯥꯏꯐꯜꯁꯀꯤ ꯃꯍꯨꯠ ꯑꯇꯣꯞꯄ ꯄꯦꯔꯥꯃꯤꯂꯤꯇꯔꯤ ꯐꯣꯔꯁꯁꯤꯡꯅ ꯃꯍꯨꯠ ꯁꯤꯟꯕ, ꯀꯨꯀꯤ ꯏꯂꯤꯒꯦꯜ ꯃꯥꯏꯒ꯭ꯔꯦꯟꯠꯁꯤꯡ ST ꯂꯤꯁꯇꯒꯤ ꯂꯧꯊꯣꯛꯄ ꯑꯁꯤꯅꯆꯤꯡꯕ ꯋꯥꯐꯝꯁꯤꯡ ꯊꯕꯛꯇ ꯑꯣꯟꯊꯣꯛꯀꯗꯕꯅꯤ ꯍꯥꯏꯕꯁꯤꯅꯤ꯫ ꯗꯤꯃꯥꯟꯁꯤꯡ ꯑꯁꯤ ꯃꯃꯥꯡꯗꯒꯤ CSOꯁꯤꯡ ꯑꯃꯗꯤ ꯃꯤꯌꯥꯝꯒꯤ ꯑꯄꯥꯝꯕ ꯗꯤꯃꯥꯟ ꯑꯣꯏꯗꯨꯅ ꯂꯥꯛꯈꯤꯕ ꯑꯗꯨ ꯊꯕꯛꯇ ꯑꯣꯟꯊꯣꯛꯄ ꯉꯝꯗꯅ ꯂꯩꯔꯛꯈꯤꯕ ꯑꯗꯨꯗꯒꯤ ꯉꯁꯤ ꯖꯅꯋꯥꯔꯤ 24 ꯅꯨꯃꯤꯠ ꯑꯁꯤꯗ ꯑꯔꯥꯝꯕꯥꯏ ꯇꯦꯡꯒꯣꯜꯅ ꯊꯕꯛꯇ ꯑꯣꯟꯊꯣꯛꯍꯟꯅꯕ ꯀꯨꯀꯤ MLA 10 ꯌꯥꯎꯗꯅ ꯃꯤꯇꯩ MLA ꯃꯤꯅꯤꯁꯇꯔꯁꯤꯡ ꯀꯪꯂꯥꯗ ꯀꯧꯗꯨꯅ ꯊꯕꯛꯇ ꯑꯣꯟꯊꯣꯛꯍꯟꯅꯕ ꯈꯨꯌꯦꯛ ꯂꯧꯈꯤꯕ ꯑꯁꯤ ꯃꯤꯌꯥꯝꯒꯤ ꯑꯆꯧꯕ ꯃꯥꯏ ꯄꯥꯛꯄꯅꯤ꯫ MLAꯁꯤꯡ ꯀꯪꯂꯥꯗ ꯀꯧꯕꯒꯤ ꯃꯥꯡꯑꯣꯏꯅꯅ ꯌꯨꯅꯤꯌꯟ ꯒꯣꯚꯔꯟꯃꯦꯟꯠꯅ ꯋꯥꯊꯣꯛ ꯑꯁꯤꯒ ꯃꯔꯤ ꯂꯩꯅꯅ ꯊꯥꯔꯛꯈꯤꯕ ꯃꯤꯍꯨꯠꯁꯤꯡꯒ ꯅꯤꯡꯊꯧ ꯂꯩꯁꯦꯝꯕ ꯁꯅꯥꯖꯥꯎꯕ ꯌꯥꯎꯅ ꯀꯣꯅꯨꯡꯗ ꯑꯔꯥꯝꯕꯥꯏꯒꯤ ꯃꯤꯍꯨꯠꯁꯤꯡꯒ ꯑꯅꯤꯔꯛ ꯎꯅꯗꯨꯅ ꯋꯥꯔꯤ ꯁꯥꯟꯅꯗꯨꯅ ꯑꯔꯥꯝꯕꯥꯏꯒꯤ ꯃꯥꯏꯀꯩꯗꯒꯤ ꯃꯤꯌꯥꯝꯒꯤ ꯑꯄꯥꯝꯕ ꯗꯤꯃꯥꯟꯁꯤꯡ ꯈꯪꯍꯟꯈꯤꯕ ꯂꯩꯈꯤꯕꯅ ꯚꯥꯔꯠ ꯁꯔꯀꯥꯔꯒꯤ ꯃꯥꯏꯀꯩꯗꯒꯤ ꯀꯔꯤ ꯊꯕꯛ ꯂꯧꯈꯠꯂꯛꯀꯗꯒꯦ ꯍꯥꯏꯕꯗꯨ ꯃꯤꯌꯥꯝꯅ ꯉꯥꯏꯕ ꯇꯥꯔꯤ꯫ ꯃꯤꯌꯥꯝꯒꯤ ꯃꯤꯍꯨꯠ MLA ꯃꯤꯅꯤꯁꯇꯔꯁꯤꯡ ꯑꯔꯥꯝꯕꯥꯏ ꯇꯦꯡꯒꯣꯜꯅ ꯀꯪꯂꯥꯗ ꯀꯧꯗꯨꯅ ꯈꯨꯌꯦꯛ ꯑꯃꯁꯨꯡ ꯋꯥꯁꯛ ꯂꯧꯈꯤꯕꯗꯨ ꯉꯛꯐꯝ ꯊꯣꯛꯇꯦ꯫ ꯃꯁꯤꯗꯤ ꯄꯔꯥ ꯇꯝꯕꯤꯕꯅꯤ ꯂꯧꯏ꯫ ꯑꯇꯣꯞꯄ ꯄꯥꯎ ꯑꯃꯅ, ꯇꯥꯡꯒꯣꯏ ꯅꯠꯇꯅ ꯆꯥꯈ꯭ꯔꯕ ꯔꯥꯙꯥꯀ꯭ꯔꯤꯁꯅꯟꯒꯤ ꯏꯃꯨꯡꯗ ꯃꯤꯌꯥꯝꯅ ꯂꯨꯄꯥ 1 ꯑꯃꯇꯪ ꯑꯣꯏꯔꯕꯁꯨ ꯃꯇꯦꯡ ꯄꯥꯡꯃꯤꯟꯅꯁꯤ, LMG꯫ ꯉꯔꯥꯡ ꯅꯨꯃꯤꯗꯥꯡꯋꯥꯏꯔꯝ ꯈꯪꯍꯧꯗꯅ ꯍꯧꯔꯛꯄ ꯃꯩꯅ ꯇꯨꯝꯅ ꯆꯥꯛꯈ꯭ꯔꯕ ꯅꯣꯡꯃꯩ ꯆꯥꯛꯄ꯭ꯔꯝ ꯂꯩꯔꯛꯇ ꯂꯩꯕ ꯔꯥꯙꯥꯀ꯭ꯔꯤꯁꯅꯟꯒꯤ ꯏꯃꯨꯡꯗ ꯂꯩꯕꯥꯛ ꯃꯤꯌꯥꯝꯅ ꯁꯨꯞꯅꯇꯪꯒꯤ ꯂꯨꯄꯥ 1 1 ꯑꯣꯏꯔꯕꯁꯨ ꯃꯇꯦꯡ ꯄꯥꯡꯃꯤꯟꯅꯁꯤ ꯍꯥꯏꯅ ꯐꯣꯡꯗꯣꯛꯈ꯭ꯔꯦ꯫ ꯒ꯭ꯔꯨꯞ ꯑꯁꯤꯒꯤ ꯑꯦꯗꯚꯥꯏꯖꯔꯤ ꯕꯣꯔꯗ ꯃꯦꯝꯕꯔ KK ꯋꯥꯍꯦꯡꯕꯝ, ꯁꯦꯀ꯭ꯔꯦꯇꯔꯤ ꯑꯣꯖꯤꯠ ꯁꯣꯔꯣꯈꯥꯏꯕꯝ ꯑꯃꯗꯤ ꯄꯕ꯭ꯂꯤꯁꯤꯇꯤ ꯁꯦꯀ꯭ꯔꯦꯇꯔꯤ ꯔꯥꯀꯦꯁ ꯅꯥꯎꯔꯦꯝꯅ ꯂꯨꯆꯤꯡꯗꯨꯅ ꯆꯠꯈꯤꯕ ꯉꯁꯤꯒꯤ ꯇꯦꯡꯕꯥꯡ ꯈꯣꯡꯆꯠ ꯑꯗꯨꯗ ꯀꯨꯟꯖꯦꯁꯣꯔ ꯃꯪꯁꯥꯇꯥꯕꯝ, ꯁꯨꯔꯦꯟꯗ꯭ꯔ ꯅꯤꯉꯣꯝꯕꯝ, ꯕꯣꯏꯅꯥꯎ ꯃꯥꯏꯕꯝ, ꯔꯣꯃꯣꯂꯥ ꯂꯥꯏꯁ꯭ꯔꯝ, ꯏꯔꯨꯡꯕꯝ ꯎꯃꯥꯕꯇꯤ, ꯊꯧꯅꯥꯎꯖꯝ ꯄ꯭ꯔꯦꯃꯂꯥ ꯑꯃꯗꯤ ꯅꯥꯎꯔꯦꯝ ꯔꯣꯃꯤꯂꯥꯅꯆꯤꯡꯕ ꯃꯔꯨꯑꯣꯏꯕ ꯃꯦꯝꯕꯔ ꯀꯌꯥꯅ ꯁꯔꯨꯛ ꯌꯥꯈꯤ꯫ ꯑꯣꯖꯤꯠꯅ ꯈꯣꯡꯆꯠ ꯑꯗꯨꯒ ꯃꯔꯤ ꯂꯩꯅꯅ ꯃꯈꯥ ꯇꯥꯅ ꯐꯣꯡꯗꯣꯛꯈꯤꯕꯗ, ꯃꯩꯅ ꯆꯥꯛꯄ ꯍꯥꯏꯕꯁꯤꯗꯤ ꯀꯔꯤꯒꯨꯝꯕ ꯑꯃꯠꯇ ꯂꯩꯍꯧꯗꯦ꯫ ꯍꯧꯖꯤꯛ ꯏꯃꯨꯡ ꯑꯁꯤꯒꯤ ꯂꯩꯍꯧꯔꯤꯕ ꯍꯥꯏꯕꯕꯨ ꯌꯨꯝꯐꯝ ꯑꯁꯤꯈꯛꯇ ꯉꯥꯏꯍꯧꯔꯤ꯫ ꯑꯗꯣꯝꯅ ꯋꯥꯔꯛꯂꯕ ꯃꯇꯝꯗ ꯃꯤꯌꯥꯝꯅ ꯃꯤꯅꯨꯡꯁꯤ ꯑꯃꯗꯤ ꯃꯇꯦꯡ ꯄꯥꯡꯕꯤꯔꯛꯂꯤꯕ ꯑꯁꯤꯒꯨꯝꯅ ꯑꯗꯣꯝꯅ ꯑꯋꯥꯕ ꯈꯨꯗꯣꯡꯊꯤꯕ ꯃꯤꯀꯨꯞꯁꯤꯡꯗ ꯃꯇꯦꯡ ꯄꯥꯡꯕꯒꯤ ꯍꯩꯅꯕꯤ ꯊꯝꯕꯤꯌꯨ꯫ ꯑꯩꯈꯣꯏ ꯃꯤꯑꯣꯏꯕ ꯍꯥꯏꯕꯁꯤ ꯀꯔꯝꯕ ꯃꯤꯀꯨꯞꯇ ꯑꯋꯥꯕ ꯑꯃꯗꯤ ꯈꯨꯗꯣꯡꯊꯤꯕ ꯅꯪꯒꯗꯒꯦ ꯍꯥꯏꯕꯁꯤ ꯇꯝꯕ ꯉꯝꯕ ꯅꯠꯇꯦ꯫ ꯑꯃꯅ ꯋꯥꯕꯗ ꯑꯃꯅ ꯃꯇꯦꯡ ꯄꯥꯡꯃꯤꯟꯅꯁꯤ, ꯄꯨꯟꯅ ꯍꯤꯡꯃꯤꯟꯅꯕꯒꯤ ꯋꯥꯟꯊꯣꯛ ꯂꯩꯍꯟꯁꯤ꯫ ꯈꯣꯡꯆꯠ ꯑꯗꯨꯗ ꯁꯔꯨꯛ ꯌꯥꯈꯤꯕ ꯒ꯭ꯔꯨꯞ ꯑꯁꯤꯒꯤ ꯄꯕ꯭ꯂꯤꯁꯤꯇꯤ ꯁꯦꯀ꯭ꯔꯦꯇꯔꯤ ꯔꯥꯀꯦꯁꯅ ꯉꯔꯥꯡ ꯅꯣꯡꯃꯩꯕꯨꯡꯗ ꯊꯣꯛꯈꯤꯕ ꯌꯨꯝ ꯃꯩ ꯆꯥꯛꯄꯒꯤ ꯊꯧꯗꯣꯛ ꯑꯁꯤ ꯌꯥꯝꯅ ꯊꯃꯣꯏ ꯁꯣꯛꯄ ꯊꯧꯗꯣꯛꯅꯤ꯫ ꯃꯩꯅ ꯇꯨꯝꯅ ꯆꯥꯛꯈ꯭ꯔꯕ ꯀꯔꯤꯒꯨꯝꯕ ꯑꯃꯠꯇ ꯂꯩꯍꯧꯗ꯭ꯔꯕ ꯂꯥꯏꯁ꯭ꯔꯝ ꯔꯥꯙꯥꯀ꯭ꯔꯤꯁꯅꯟꯒꯤ ꯏꯃꯨꯡ ꯑꯁꯤꯗ ꯍ꯭ꯌꯨꯃꯦꯅꯤꯇꯤꯒꯤ ꯃꯇꯧ ꯑꯗꯨ ꯎꯠꯄ ꯂꯥꯛꯄꯅꯤ꯫ ꯌꯥꯝꯅ ꯂꯥꯏꯕꯛ ꯐꯕ ꯑꯃꯅ, ꯌꯨꯝ ꯑꯁꯤ ꯇꯨꯝꯅ ꯆꯥꯛꯈ꯭ꯔꯕꯁꯨ ꯏꯃꯨꯡ ꯑꯁꯤꯒꯤ ꯃꯤꯑꯣꯏ ꯑꯃꯠꯇ ꯑꯁꯣꯛ ꯑꯄꯟ ꯌꯥꯎꯗꯕ ꯑꯁꯤꯅꯤ꯫ ꯍꯦꯟꯅ ꯄꯨꯛꯅꯤꯡ ꯅꯨꯡꯁꯤꯔꯤꯕꯗꯤ ꯂꯩꯁ꯭ꯔꯝ ꯔꯥꯙꯥꯀ꯭ꯔꯤꯁꯅꯟ ꯑꯃꯗꯤ ꯃꯣꯅꯤꯀꯥꯒꯤ ꯁꯨꯞꯅꯇꯒꯤ ꯆꯍꯤ 1ꯒ ꯊꯥ 2ꯃꯨꯛꯇ ꯉꯥꯏꯔꯤꯕꯤ ꯌꯥꯏꯐꯔꯦꯝꯕꯤ ꯊꯧꯗꯣꯛ ꯊꯣꯛꯂꯤꯉꯩ ꯃꯅꯨꯡꯗ ꯇꯨꯝꯂꯒ ꯂꯩꯔꯤꯕ ꯃꯇꯝꯅꯤ꯫ ꯑꯉꯥꯡ ꯑꯁꯤꯒꯤ ꯄꯨꯟꯁꯤ ꯀꯜꯍꯧꯕ ꯑꯁꯤꯃꯛ ꯈ꯭ꯋꯥꯏꯗꯒꯤ ꯌꯥꯏꯐꯕ ꯑꯃꯅꯤ꯫ ꯑꯁꯤꯒꯨꯝꯕ ꯈ꯭ꯋꯥꯏꯗꯒꯤ ꯑꯋꯥꯕ ꯃꯤꯀꯨꯞ ꯑꯁꯤꯗ LMGꯅ ꯂꯨꯄꯥ 10,000ꯗꯪ ꯃꯇꯦꯡ ꯄꯥꯡꯖꯕꯅꯤ꯫ ꯂꯩꯕꯥꯛ ꯃꯤꯌꯥꯝꯅꯁꯨ ꯏꯃꯨꯡ ꯑꯁꯤꯒꯤ ꯑꯋꯥꯕꯗ ꯑꯉꯝ ꯑꯉꯝꯕ ꯃꯇꯦꯡ ꯄꯥꯡꯕꯤꯌꯨ꯫ ꯈꯣꯡꯆꯠ ꯑꯗꯨꯕꯨ ꯂꯨꯆꯤꯡꯈꯤꯕ ꯒ꯭ꯔꯨꯞ ꯑꯁꯤꯒꯤ ꯑꯦꯗꯚꯥꯏꯖꯔꯤ ꯕꯣꯔꯗ ꯃꯦꯝꯕꯔ KK ꯋꯥꯍꯦꯡꯕꯝꯅ ꯐꯣꯡꯗꯣꯛꯈꯤꯕꯗ, ꯍꯧꯖꯤꯛ ꯅꯤꯡꯊꯝꯊꯥꯒꯤ ꯃꯇꯝ ꯑꯣꯏꯕꯅ ꯏꯃꯨꯡ ꯑꯁꯤꯒꯤ ꯃꯤꯑꯣꯏꯁꯤꯡꯅ ꯁꯦꯠꯅ ꯏꯟꯅꯕ ꯐꯤꯔꯣꯜꯕꯨ ꯑꯣꯏꯔꯣ, ꯆꯥꯅ ꯊꯛꯅꯕꯕꯨ ꯑꯣꯏꯔꯣ, ꯁꯦꯜꯒꯤ ꯃꯇꯦꯡꯕꯨ ꯑꯣꯏꯔꯣ, ꯑꯉꯝꯕ ꯃꯇꯦꯡ ꯄꯥꯡꯃꯤꯟꯅꯁꯤ꯫ ꯑꯁꯨꯛ ꯋꯥꯔꯕ ꯏꯃꯨꯡ ꯑꯁꯤꯗ ꯑꯩꯈꯣꯏ ꯃꯤꯌꯥꯝꯅ ꯃꯇꯦꯡ ꯈꯖꯤꯛ ꯈꯖꯤꯛꯇꯪ ꯄꯥꯡꯃꯤꯟꯅꯔꯒꯗꯤ ꯍꯤꯡꯃꯤꯟꯅꯕꯒꯤ ꯋꯥꯟꯊꯣꯛ ꯂꯩꯔꯒꯅꯤ꯫ ꯃꯤꯌꯥꯝꯅ ꯃꯤꯅꯨꯡꯁꯤ ꯎꯠꯄꯤꯌꯨ꯫ ꯊꯧꯗꯣꯛ ꯑꯁꯤꯅ ꯑꯋꯥꯕ ꯅꯪꯍꯧꯔꯤꯕ ꯏꯃꯨꯡ ꯑꯁꯤꯗ ꯂꯩꯉꯥꯛꯅ ꯃꯇꯤꯛ ꯆꯥꯕ ꯀꯝꯄꯦꯟꯁꯦꯁꯟ ꯄꯤꯕꯤꯅꯕ LMGꯅ ꯂꯩꯉꯥꯛꯀꯤ ꯄꯨꯛꯅꯤꯡꯁꯨ ꯆꯤꯡꯁꯤꯜꯂꯛꯂꯤ꯫ ꯇꯦꯟꯇꯛꯅ ꯑꯇꯣꯞꯄ ꯑꯞꯗꯦꯠ ꯑꯃꯈꯛꯇꯪ ꯃꯌꯥꯝꯗ ꯊꯝꯖꯒꯦ꯫ ꯂꯤꯁꯤꯄ꯭ꯔꯤꯌꯥ ꯀꯪꯒꯨꯖꯝꯅ ꯉꯥꯏꯍꯥꯛꯀꯤ ꯃꯃꯥꯡꯗ ꯃꯍꯥꯛꯀꯤ ꯐꯦꯁꯕꯨꯛ ꯄꯦꯖ ꯊꯥꯒꯠꯂꯛꯄ ꯋꯥꯔꯣꯜ ꯈꯔ ꯃꯌꯥꯝꯗ ꯊꯝꯖꯒꯦ꯫ ꯔꯦꯗ ꯖꯣꯟ ꯐ꯭ꯔꯟꯠꯂꯥꯏꯟꯗ ꯂꯥꯟꯊꯦꯡꯅꯔꯤꯕ ꯏꯕꯨꯡ 1000ꯔꯣꯝꯒꯤ ꯅꯆꯜꯅ ꯉꯝꯖꯕ ꯕꯨꯂꯦꯠ ꯄ꯭ꯔꯨꯐ ꯖꯦꯀꯦꯠꯁꯤꯡ, sleeping bags, hiking shoes, commando shoes, para shoes ꯑꯃꯗꯤ ꯋꯤꯟ ꯄ꯭ꯔꯨꯐ ꯖꯦꯀꯦꯠꯁꯤꯡ ꯗꯦꯜꯂꯤꯗꯒꯤ ꯏꯝꯐꯥꯜꯗ ꯉꯁꯤ ꯊꯥꯖꯈ꯭ꯔꯦ꯫ ꯍꯌꯦꯡ ꯁꯣꯏꯗꯅ ꯌꯧꯔꯛꯂꯒꯅꯤ꯫ ꯃꯁꯤꯅ ꯏꯕꯨꯡꯁꯤꯡꯗ ꯍꯦꯟꯅ ꯊꯧꯅꯥ ꯍꯥꯞꯄ ꯑꯣꯏꯔꯁꯅꯨ꯫ ꯅꯆꯜꯅ ꯑꯉꯝꯕ ꯈꯔ ꯇꯧꯖꯕ ꯑꯁꯤꯗ ꯄꯦꯜꯂꯤ ꯄꯦꯟꯗꯦ ꯍꯥꯏꯕꯤꯔꯛꯀꯅꯨ꯫ ꯌꯥꯝꯅ ꯋꯥꯅ ꯉꯝꯖꯕ ꯈꯔ ꯃꯌꯥꯝꯅ ꯄꯥꯡꯕꯤꯔꯛꯄ ꯃꯇꯦꯡ ꯄꯨꯟꯁꯤꯜꯂꯒ ꯊꯃꯣꯏ ꯁꯦꯡꯅ ꯇꯧꯖꯕꯅꯤ꯫ ꯉꯁꯤ ꯌꯥꯝꯂꯕ ꯄꯣꯠ ꯆꯩꯁꯤꯡ ꯑꯁꯤ ꯌꯣꯝꯕꯗ ꯃꯇꯦꯡ ꯄꯥꯡꯕ ꯂꯥꯛꯄꯤꯈꯤꯕ ꯗꯦꯜꯂꯤꯗ ꯂꯩꯕꯤꯕ ꯃꯩꯇꯩ ꯏꯕꯨꯡ ꯑꯃꯗꯤ ꯏꯆꯦꯁꯤꯡꯕꯨ ꯍꯟꯅ ꯍꯟꯅ ꯊꯥꯒꯠꯆꯔꯤ, ꯌꯥꯏꯐꯔꯦ꯫ ꯃꯇꯦꯡ ꯄꯥꯡꯕꯤꯅꯤꯡꯕꯁꯤꯡꯅ ꯑꯩꯒꯤ ꯖꯤꯄꯦ 6009059349 ꯅꯠꯇ꯭ꯔꯒ 7005351110, ꯒꯣꯕꯤꯟ ꯌꯨꯝꯅꯥꯝ, ꯑꯣꯔ 8787588309, ꯗꯦꯕꯤꯗ ꯀꯪꯒꯨꯖꯝꯗ ꯑꯉꯝꯕ ꯃꯇꯦꯡ ꯇꯧꯕꯤꯌꯨ꯫ ꯄ꯭ꯔꯣꯕ꯭ꯂꯦꯝ ꯂꯩꯔꯒꯗꯤ ꯑꯩꯒꯤ ꯑꯍꯥꯟꯕ ꯅꯝꯕꯔꯁꯤꯗ ꯋꯥꯠꯁꯑꯦꯞ ꯃꯦꯁꯦꯖ ꯊꯥꯕꯤꯔꯛꯎ꯫ ꯑꯩꯒꯤ ꯖꯤꯄꯦ ꯁ꯭ꯀꯦꯅꯔ ꯑꯣꯔ ꯀꯣꯗꯁꯨ ꯂꯥꯁ ꯐꯣꯇꯣꯗ ꯍꯥꯞꯆꯔꯦ꯫